ꯑꯗꯨꯗ ꯆꯥꯔꯤꯕ ꯑꯇꯩ ꯃꯤꯗꯨꯅ ꯃꯗꯨꯒꯤ ꯃꯍꯨꯗꯨ ꯂꯥꯛꯇꯅ ꯂꯝꯆꯠ ꯑꯣꯜꯂꯛꯀꯅꯤ, ꯋꯥꯉꯥꯡ ꯑꯣꯜꯂꯛꯀꯅꯤ, ꯋꯥꯍꯩ ꯑꯣꯜꯂꯛꯀꯅꯤ, ꯑꯃꯜ ꯑꯣꯜꯂꯛꯀꯅꯤ, ꯄꯨꯝꯅꯃꯛ ꯑꯑꯣꯟꯕ ꯂꯥꯛꯑꯒ ꯍꯥꯏꯔꯤꯕ ꯆꯥꯔꯤꯕ ꯆꯤꯟꯖꯥꯛꯇꯨ ꯑꯗꯨꯒꯤ ꯐꯠꯇꯕ ꯃꯆꯨ ꯃꯍꯨ ꯃꯉꯣꯟꯗ ꯄꯨꯔꯥ ꯄꯨꯔꯥ ꯐꯨꯜꯐꯤꯜ ꯇꯧꯔꯛꯀꯅꯤ꯫ ꯀꯅꯥ ꯀꯅꯥꯒꯨꯝꯕ ꯕꯦꯗꯤꯟꯁꯤꯅ ꯍꯦꯛ ꯍꯪꯕꯁꯨ ꯌꯥꯎꯏ, ꯏꯃꯥꯝ ꯃꯂꯥꯁꯤꯡꯗ, ꯎꯂꯃꯥꯁꯤꯡꯗ꯫ ꯀꯦ ꯃꯨꯁꯜꯃꯥꯟ ꯑꯩꯈꯣꯏꯅ ꯃꯈꯣꯡ ꯃꯔꯤ ꯄꯥꯟꯕ ꯍꯥꯃꯦꯡ ꯆꯥꯏ, ꯁꯟ ꯆꯥꯏ, ꯑꯇꯩ ꯑꯇꯩ ꯃꯌꯥꯝ ꯆꯥꯏ, ꯑꯗꯣ ꯑꯣꯛ ꯆꯥꯗ꯭ꯔꯤꯁꯤ ꯀꯔꯤꯒꯤꯅꯣ? ꯍꯨꯏ ꯆꯥꯗ꯭ꯔꯤꯁꯤ ꯀꯔꯤꯒꯤꯅꯣ? ꯍꯨꯏꯁꯨ ꯃꯈꯣꯡ ꯃꯔꯤ ꯄꯥꯜꯂꯤ꯫ ꯑꯗꯒꯤ ꯑꯣꯛꯁꯨ ꯃꯈꯣꯡ ꯃꯔꯤ ꯄꯥꯜꯂꯤ, ꯀꯔꯤ ꯆꯥꯗ꯭ꯔꯤꯕꯅꯣ? ꯑꯄꯪꯕ, ꯃꯈꯣꯏꯒꯤ ꯑꯄꯪꯕ ꯋꯥꯍꯪ ꯑꯃꯅꯦꯀꯣ꯫ ꯑꯗꯣ ꯑꯩꯈꯣꯏꯒꯤ ꯑꯀꯥꯕꯤꯔꯁꯤꯅ ꯄꯥꯎꯈꯨꯝ ꯄꯤ ꯍꯥꯏ, ꯍꯥꯏꯔꯤꯕ ꯄꯣꯠ ꯃꯈꯩꯗꯨ ꯑꯆꯣꯠꯄ ꯑꯃꯣꯠꯄ ꯈꯛꯇꯅꯦ꯫ ꯃꯗꯨ ꯆꯥꯕ, ꯃꯗꯨ ꯊꯛꯄꯅ ꯃꯔꯝ ꯑꯣꯏꯔꯒ ꯃꯤꯑꯣꯏꯕꯒꯤ ꯂꯝꯆꯠꯇ, ꯀꯦꯔꯦꯛꯇꯔꯗ ꯑꯍꯣꯡꯕ ꯀꯌꯥ ꯂꯥꯛꯀꯗꯕ ꯃꯔꯝꯅꯤ꯫ ꯈꯨꯗꯝ ꯑꯣꯏꯅ, ꯅꯨꯄꯤ ꯅꯨꯄꯤ ꯆꯞ ꯃꯥꯟꯅꯔꯒꯁꯨ ꯃꯃꯥ ꯂꯧꯕ ꯌꯥꯗꯦ, ꯃꯆꯦ ꯃꯆꯜ ꯂꯧꯕ ꯌꯥꯗꯦ, ꯃꯆꯥꯅꯨꯄꯤ ꯂꯧꯕ ꯌꯥꯗꯦ, ꯅꯛꯅꯕ ꯃꯔꯤ ꯃꯌꯥꯝꯅ ꯌꯥꯗꯦ, ꯑꯩꯈꯣꯏ ꯏꯁꯂꯥꯝꯅ ꯊꯤꯡꯉꯤ꯫ ꯍꯤꯟꯗꯨ ꯙꯔꯃ, ꯑꯇꯣꯞꯄ ꯙꯔꯃꯗꯁꯨ ꯃꯗꯨ ꯃꯣꯏꯁꯨ ꯇꯧꯍꯩꯗꯅ ꯂꯧꯅꯗꯦ, ꯆꯠꯅꯗꯦ꯫ ꯁꯤ ꯀꯔꯤꯒꯤꯅꯣ? ꯅꯨꯄꯤ ꯅꯨꯄꯤ ꯆꯞ ꯃꯥꯟꯅꯔꯒꯁꯨ ꯁꯤ ꯑꯃꯣꯠꯄ ꯊꯕꯛꯅꯦ, ꯑꯆꯣꯠꯄ ꯊꯕꯛꯅꯦ꯫ ꯍꯦꯛꯇ ꯑꯅꯛꯄ ꯃꯔꯤ, ꯏꯃꯥꯕꯨ, ꯏꯆꯥꯕꯨ ꯁꯨꯃꯥꯏꯅ ꯂꯧꯅꯕ, ꯆꯥꯅꯕ ꯍꯥꯏꯕꯁꯦ꯫ ꯑꯗꯨꯃꯥꯏꯅ ꯆꯤꯟꯖꯥꯛꯀꯤ ꯑꯁꯔ, ꯂꯩꯃꯤꯟꯅꯕꯒꯤ ꯑꯁꯔꯁꯦ ꯃꯤꯗ ꯂꯥꯛꯀꯅꯤ꯫ ꯑꯗꯨꯅ ꯑꯩꯈꯣꯏ ꯑꯃꯔꯣꯝꯗ ꯅꯃꯥꯖꯤ ꯑꯣꯏ, ꯗꯥꯋꯠꯀꯤ, ꯇꯕ꯭ꯂꯤꯒꯤ ꯃꯦꯍꯅꯠꯇꯒꯤ ꯃꯥꯁꯥꯜꯂꯥꯍ ꯌꯥꯝꯅ ꯍꯔꯥꯎꯅꯤꯡꯉꯤ꯫ ꯈꯨꯠꯇ ꯇꯁꯕꯤꯍ ꯇꯍꯂꯤꯜ ꯄꯥꯏꯕ ꯃꯤꯑꯣꯏꯁꯨ ꯀꯌꯥ ꯀꯌꯥ ꯐꯪꯉꯤ, ꯌꯥꯝꯅ ꯍꯔꯥꯎꯅꯤꯡꯉꯥꯏꯅꯤ꯫ ꯑꯜꯂꯥꯍꯒꯤ ꯖꯤꯀꯔ ꯑꯁꯀꯥꯔ ꯇꯧꯔꯤꯁꯤ꯫ ꯇꯍꯖꯨꯗ ꯒꯨꯖꯥꯔꯁꯨ ꯎꯕ ꯐꯪꯉꯤ, ꯀꯅꯥ ꯀꯅꯥꯒꯤ ꯕꯟꯗꯥ ꯕꯟꯗꯤꯁꯤꯡ ꯃꯥꯁꯥꯜꯂꯥꯍ ꯇꯍꯖꯨꯗ ꯒꯨꯖꯥꯔ ꯑꯣꯏꯔꯤ꯫ ꯑꯗꯨꯒꯨꯝꯕꯁꯨ ꯑꯃꯔꯣꯝꯗ ꯆꯤꯟꯖꯥꯛꯀꯤ ꯂꯥꯏꯟꯁꯤꯗ ꯑꯃꯨꯛꯇꯪ ꯍꯧꯖꯤꯛ ꯁꯣꯏꯔꯦ ꯑꯩꯈꯣꯏ ꯂꯥꯏꯟꯁꯤ꯫ ꯑꯃ ꯑꯣꯏꯔꯣ, ꯑꯃ ꯑꯣꯏꯔꯣ, ꯃꯤꯡ ꯄꯟꯗ꯭ꯔꯒꯁꯨ ꯃꯤꯑꯣꯏꯕꯒꯤ ꯒ꯭ꯔꯨꯞ ꯈꯨꯗꯤꯡꯃꯛꯇ ꯍꯔꯥꯝ ꯆꯥꯕꯒꯤ ꯑꯥꯝ ꯑꯣꯏꯕ ꯆꯠꯅꯕꯤꯁꯤ ꯂꯥꯛꯑꯦ꯫ ꯑꯗꯨꯅ ꯀꯃꯥꯏ, ꯄꯩꯁꯥ ꯂꯥꯛꯐꯝ, ꯏꯟꯀꯝ ꯂꯥꯛꯐꯝ ꯑꯣꯏꯔꯤꯕꯁꯤ ꯀꯃꯥꯏꯅꯤ꯫ ꯑꯣꯖꯥ ꯑꯣꯏꯔꯒ ꯀꯃꯥꯏ ꯇꯧꯔꯁꯨ, ꯗꯥꯛꯇꯔ ꯑꯣꯏꯔꯒ ꯁꯦꯟ ꯇꯥꯜꯂꯕꯁꯨ, ꯔꯤꯛꯁꯥ ꯊꯧꯔꯒ ꯁꯦꯟ ꯇꯥꯜꯂꯕꯁꯨ, ꯃꯗꯔꯁꯥꯒꯤ ꯎꯁꯇꯥꯗ, ꯃꯁꯖꯤꯗꯀꯤ ꯏꯃꯥꯝ ꯑꯣꯏꯔꯒ ꯀꯃꯥꯏ ꯏꯟꯀꯝ ꯂꯥꯛꯅꯕ ꯍꯣꯠꯅꯔꯁꯨ, ꯕꯤꯖꯤꯅꯦꯁ ꯇꯧꯔꯁꯨ, ꯂꯣꯏꯅꯃꯛꯁꯤ ꯆꯨꯝꯅ ꯇꯧꯔꯒꯗꯤ ꯕꯔꯀꯠ ꯂꯩꯒꯗꯕ ꯉꯥꯛꯇꯅꯤ꯫ ꯖꯥꯏꯖꯅꯤ, ꯕꯔꯀꯠꯅꯤ, ꯕꯜꯀꯤ ꯕꯔꯀꯠ ꯑꯣꯏꯕ ꯖꯥꯏꯖ ꯈꯛꯇ ꯅꯠꯇꯅ ꯐꯔꯖꯅꯤ꯫ ꯑꯜꯂꯥꯍꯒꯤ ꯅꯕꯤ ꯑꯂꯩꯍꯤ ꯁꯂꯥꯝꯒꯤ ꯁꯅꯥ ꯊꯝꯃꯤ, "ꯇꯂꯕꯨꯜ ꯍꯂꯥꯂꯤ ꯐꯔꯤꯗꯇꯨꯟ ꯕꯑꯗꯜ ꯐꯔꯥꯏꯖ"꯫ ꯍꯂꯥꯜ ꯀꯃꯥꯏ ꯇꯧꯔꯒ ꯍꯂꯥꯜ ꯑꯣꯏꯕ ꯏꯟꯀꯝ ꯂꯥꯛꯅꯕ ꯍꯣꯠꯅꯕ꯫ ꯑꯗꯨꯒꯤ ꯍꯂꯥꯜꯒꯤ ꯏꯟꯀꯝ ꯑꯗꯨꯅ ꯑꯩꯒꯤ ꯏꯃꯨꯡ ꯃꯅꯨꯡꯒꯤ ꯐꯦꯃꯤꯂꯤꯒꯤ ꯖꯔꯨꯔꯠ ꯄꯨꯔꯥ ꯇꯧꯅꯕ ꯍꯣꯠꯅꯕ꯫ ꯑꯗꯨꯗꯒꯤ ꯑꯍꯦꯟꯕꯗ ꯗꯤꯟꯒꯤ ꯑꯣꯏꯕ ꯇꯀꯥꯖꯥ ꯖꯔꯨꯔꯠꯁꯤꯡꯗꯁꯨ ꯑꯩꯒꯤ ꯍꯂꯥꯜ ꯀꯃꯥꯏꯗꯨꯅ ꯈꯔꯆ ꯇꯧꯕ ꯍꯥꯏꯕꯁꯤ ꯃꯁꯤ ꯃꯨꯁꯜꯃꯥꯟ ꯈꯨꯗꯤꯡꯃꯛꯀꯤ ꯅꯤꯌꯠ ꯑꯣꯏꯒꯗꯕꯅꯤ, ꯃꯦꯍꯅꯠ ꯑꯣꯏꯒꯗꯕꯅꯤ꯫ ꯑꯗꯨꯅ ꯍꯂꯥꯜ ꯀꯃꯥꯏ ꯇꯧꯕꯁꯤ ꯁꯝꯂꯕꯗ ꯐꯔꯖ, ꯅꯃꯥꯖ ꯔꯣꯖꯥ, ꯖꯣ ꯐꯔꯖ ꯑꯣꯏꯗꯨꯅ ꯂꯩ ꯁꯤ ꯍꯥꯟꯅꯗꯒꯤ꯫ ꯁꯤꯒꯤ ꯍꯦꯛ ꯃꯊꯪꯗ ꯑꯅꯤꯁꯨꯕ ꯁꯦꯀꯦꯟ ꯐꯔꯖꯁꯦ ꯍꯂꯥꯜ ꯀꯃꯥꯏ ꯇꯧꯕꯁꯤꯅꯤ꯫ ꯂꯦꯝꯅ ꯂꯩꯕ, ꯐ꯭ꯔꯤꯗ ꯂꯩꯕ, ꯊꯕꯛ ꯁꯨꯗꯕꯁꯤ ꯏꯁꯂꯥꯝꯅ ꯄꯥꯝꯗꯦ, ꯌꯥꯗꯦ꯫ ꯑꯅꯤꯕ ꯑꯃ ꯂꯥꯛꯏ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯒꯤ ꯃꯅꯥꯛꯇ ꯍꯟꯅ ꯍꯟꯅ ꯂꯥꯛꯏ, ꯑꯅꯤꯔꯛ, ꯑꯃꯨꯛ ꯂꯥꯛꯈ꯭ꯔꯦ, ꯑꯅꯤꯔꯛ ꯂꯥꯛꯈ꯭ꯔꯦ, ꯑꯜꯂꯥꯍꯒꯤ ꯅꯕꯤꯅ ꯈꯔ ꯈꯔ ꯄꯤꯔꯒ ꯊꯥꯈ꯭ꯔꯦ꯫ ꯑꯍꯨꯝꯂꯛ ꯁꯨꯕꯗꯁꯨ ꯃꯥꯁꯤ ꯂꯥꯛꯏ꯫ ꯃꯗꯨꯗ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝꯅ ꯍꯥꯏꯈꯤ, "ꯑꯣ ꯕꯟꯗꯥ, ꯑꯣ ꯐꯂꯥꯅꯥ, ꯌꯦꯡꯉꯣ, ꯃꯊꯛ ꯊꯪꯕ ꯈꯨꯠꯅ ꯍꯦꯟꯅ ꯐꯕꯅꯤ ꯃꯈꯥ ꯊꯪꯕ ꯈꯨꯠꯇꯒꯤ"꯫ ꯍꯥꯏꯗꯤ ꯑꯄꯤꯕ ꯈꯨꯠꯅ ꯍꯦꯟꯅ ꯐꯩ ꯑꯅꯤꯕ ꯈꯨꯠꯇꯒꯤ ꯍꯥꯏꯕꯅꯤ꯫ ꯑꯅꯤꯕꯒꯤ ꯈꯨꯠꯁꯤ ꯃꯈꯥꯗ ꯂꯩ, ꯑꯄꯤꯕ ꯃꯤꯒꯤ ꯈꯨꯠꯅ ꯃꯊꯛꯇ ꯂꯩ꯫ ꯑꯗꯨꯅ ꯅꯪ ꯕꯥꯔ ꯕꯥꯔ ꯃꯤꯉꯣꯟꯗꯒꯤ ꯅꯤꯔꯒ, ꯃꯤꯈꯥ ꯅꯤꯔꯒ ꯆꯥꯕꯒꯤ ꯊꯕꯛꯁꯤ ꯇꯣꯛꯑꯣ꯫ ꯅꯪꯒꯤ ꯀꯔꯤ ꯂꯩꯕꯒꯦ ꯁꯤꯅꯦ꯫ ꯃꯥꯅ ꯑꯩꯒꯤ ꯀꯩꯁꯨ ꯂꯩꯇꯦ, ꯕꯁ ꯅꯤꯕ ꯆꯠꯄꯗ ꯄꯨꯔꯤꯕ ꯃꯥꯒꯤ ꯇꯦꯡꯀꯣꯠ ꯑꯃ, ꯑꯣꯔ ꯀꯍꯤ ꯖꯒꯥꯗ ꯐꯝꯅꯕ ꯕꯣꯔꯥ ꯑꯃ, ꯃꯗꯨꯇꯅꯤ ꯃꯥꯒꯤ ꯂꯩꯖꯔꯤꯁꯤ꯫ ꯀꯔꯤꯝꯇ ꯃꯌꯨꯝꯁꯨ ꯂꯩꯇꯦ, ꯃꯌꯨꯝꯗꯁꯨ ꯂꯩꯇꯦ, ꯀꯩꯁꯨ ꯂꯩꯇꯦ꯫ ꯃꯥꯅ ꯍꯥꯏꯁꯤ ꯈꯛꯇꯅꯤ, ꯌꯥꯔꯁꯨ ꯂꯩ, ꯀꯩꯁꯨ ꯂꯩꯖꯗꯦ ꯁꯤꯅꯦ꯫ ꯐꯔꯦ, ꯃꯌꯥꯝꯗ ꯅꯤꯂꯥꯝ ꯂꯥꯎꯊꯣꯛꯑꯦ꯫ ꯃꯥꯒꯤ ꯇꯦꯡꯀꯣꯠꯁꯤ ꯑꯃꯁꯨꯡ ꯃꯥꯒꯤ ꯕꯣꯔꯥꯁꯤ, ꯃꯁꯤ ꯂꯩꯕ ꯉꯝꯕ ꯀꯅꯥ ꯂꯩꯒꯦ? ꯃꯇꯦꯡ ꯑꯣꯏꯅ ꯃꯥꯒꯤ ꯄꯣꯠꯁꯤ ꯂꯩꯕꯤꯌꯣ, ꯖꯔꯨꯔꯠ ꯑꯣꯏꯗ꯭ꯔꯒꯁꯨ ꯃꯥꯒꯤ ꯃꯇꯦꯡ ꯑꯃ ꯈꯔ ꯂꯧ꯫ ꯇꯣ ꯃꯇꯝꯗꯨꯒꯤ ꯍꯖꯔꯥꯠ ꯁꯍꯥꯕꯥꯁꯤꯡ ꯄꯨꯛꯆꯦꯜ ꯆꯥꯎꯕ ꯉꯥꯛꯇꯅꯤ꯫ ꯇꯦꯡꯀꯣꯠ ꯑꯗꯨ ꯀꯔꯤ ꯇꯧꯅꯤ? ꯃꯤꯈꯥꯅꯤ, ꯃꯤꯅ ꯄꯥꯏꯔꯤꯕ ꯇꯦꯡꯀꯣꯠꯅꯤ꯫ ꯐꯝꯅꯕ ꯕꯣꯔꯥꯗꯨ ꯀꯩꯁꯨ ꯚꯦꯂꯨ ꯂꯩꯔꯝꯃꯣꯏ꯫ ꯑꯗꯨ ꯃꯥꯒꯤ ꯃꯇꯦꯡ ꯑꯣꯏꯅ ꯂꯨꯄꯥ 2ꯗ ꯂꯧꯒꯦ ꯍꯥꯏꯅ ꯀꯅꯥꯒꯨꯝꯕ ꯇꯌꯥꯔ ꯑꯜꯂꯥꯍꯒꯤ ꯄꯤꯊꯣꯛꯑꯦ꯫ ꯂꯨꯄꯥ 2ꯗ, ꯗꯤꯔꯍꯝ 2ꯗ ꯌꯣꯜꯂꯦ꯫ ꯑꯜꯂꯥꯍꯒꯤ ꯅꯕꯤꯅ ꯁꯤꯡꯖꯪ ꯑꯃ ꯂꯧꯕꯤꯔꯦ ꯅꯨꯄꯥ ꯑꯃꯅꯀꯣ꯫ ꯃꯁꯥꯃꯛꯅ ꯑꯜꯂꯥꯍꯒꯤ ꯅꯕꯤꯅ ꯖꯪꯒꯜꯗꯒꯤ ꯎꯁꯥ ꯑꯃ ꯌꯥꯜꯂꯒ ꯃꯗꯨꯅ ꯃꯥꯒꯤ ꯁꯤꯡꯖꯪꯒꯤ ꯃꯈꯣꯛ ꯄꯥꯟꯁꯤꯟꯕꯤꯔꯦ꯫ ꯑꯗꯨ ꯄꯤꯔꯦ꯫ ꯂꯨꯄꯥ ꯑꯃꯅ ꯃꯈꯨꯠꯇ ꯄꯤꯔꯦ, ꯂꯨꯄꯥꯁꯤ ꯃꯥꯒꯤ ꯖꯔꯨꯔꯠ ꯇꯧꯔꯣ, ꯆꯥꯔꯣ, ꯊꯛꯑꯣ, ꯀꯩꯅꯣꯝꯃ ꯑꯁꯤꯗ꯫ ꯑꯗꯨꯒ ꯅꯪ ꯁꯤꯡꯖꯪꯁꯤ ꯄꯨꯔꯣ, ꯖꯪꯒꯜꯗ ꯆꯠꯂꯣ, ꯁꯤꯡ ꯌꯥꯜꯂ ꯌꯥꯜꯂꯒ ꯃꯗꯨ ꯌꯣꯜꯂꯣ, ꯀꯔꯤ ꯈꯨꯜꯂꯛꯇ ꯄꯨꯊꯣꯔꯛꯑꯒ꯫ ꯑꯁꯨꯃꯥꯏꯅ ꯇꯧꯔꯒ ꯅꯤꯕꯒꯤ ꯊꯕꯛꯁꯤ ꯂꯦꯞꯄꯣ ꯍꯥꯏꯈꯤ꯫ ꯅꯨꯃꯤꯠꯇꯨꯗ ꯃꯥꯅ ꯀꯁꯝ ꯆꯥꯈꯤ, ꯈꯨꯗꯥꯒꯤ ꯀꯁꯝ, ꯉꯁꯤ ꯀꯧꯕ ꯅꯨꯃꯤꯠꯁꯤꯗ ꯀꯅꯥꯒꯨꯝꯕꯗ ꯅꯤꯔꯣꯏ꯫ ꯑꯗꯨꯃꯥꯏꯅ ꯇꯧꯔꯒ ꯃꯥ ꯌꯥꯝꯅ ꯋꯥꯅ ꯁꯤꯡ ꯌꯥꯜꯂꯒ ꯀꯃꯥꯏꯅ ꯇꯧꯔꯒ ꯆꯥꯈꯤ꯫ ꯑꯍꯧꯕꯗ ꯃꯇꯝ ꯈꯔꯗꯤ ꯌꯥꯝ ꯋꯥꯔꯝꯃꯤ, ꯑꯗꯨꯕꯨ ꯑꯩ ꯅꯤꯔꯣꯏꯅ ꯀꯟꯅ ꯈꯟꯈꯤꯕꯗꯨꯅ ꯁꯨꯛꯅꯤ ꯅꯤꯈꯤꯗ꯭ꯔꯦ꯫ ꯑꯗꯨ ꯅꯤꯕꯒꯤ ꯊꯕꯛꯇꯨ ꯂꯦꯞꯈ꯭ꯔ ꯃꯇꯨꯡꯗ ꯑꯜꯂꯥꯍ ꯄꯥꯛꯅ ꯃꯥꯒꯤ ꯍꯂꯥꯜꯒꯤ ꯀꯃꯥꯏꯒꯤ ꯂꯝꯕꯤ ꯑꯃ ꯍꯥꯡꯗꯣꯛꯈ꯭ꯔꯦ꯫ ꯁꯤꯡ ꯌꯥꯜ ꯌꯥꯜꯂꯒ ꯌꯣꯟꯕꯁꯤꯗ ꯕꯔꯀꯠ ꯄꯤꯔꯒ ꯗꯨꯅꯤꯌꯥꯒꯤ ꯃꯥꯒꯤ ꯊꯕꯛ ꯄꯨꯝꯅꯃꯛ ꯑꯜꯂꯥꯍꯅ ꯄꯨꯔꯥ ꯇꯧꯕꯤꯈ꯭ꯔꯦ꯫ ꯏꯁꯂꯥꯝ ꯙꯔꯃꯁꯤꯅ ꯃꯤ ꯑꯃ ꯑꯅꯤꯕꯗꯨ ꯅꯤꯗꯅ ꯑꯗꯨꯝ ꯂꯩꯍꯟꯕꯁꯨ ꯄꯥꯝꯗꯦ꯫ ꯃꯔꯝꯗꯤ ꯆꯣꯞꯈ꯭ꯔꯕ ꯊꯕꯛꯅ ꯅꯤꯕ ꯍꯥꯏꯕꯁꯤꯀꯣ꯫ ꯇꯣ ꯅꯤꯔꯤ ꯃꯤꯁꯤ ꯅꯤꯗꯅꯕꯒꯤꯗꯃꯛꯇ ꯃꯇꯦꯡ ꯄꯥꯡꯖꯟꯕꯤꯕ, ꯗꯨꯀꯥꯟ ꯃꯆꯥ ꯑꯃ ꯐꯝꯍꯟꯕ꯭ꯔꯥ, ꯀꯣꯟ ꯑꯃ, ꯀꯥꯔꯈꯥꯅꯥ ꯀꯔꯤ ꯑꯃ, ꯃꯦꯆꯤꯟ ꯑꯃ ꯄꯤꯔꯒ ꯐꯤ ꯇꯨꯕ ꯉꯝꯃꯣ, ꯐꯤ ꯇꯨꯗꯅ ꯃꯁꯤꯅ ꯇꯥꯜꯂꯨ ꯍꯥꯏꯕ꯭ꯔꯥ, ꯄꯥꯟ ꯗꯨꯀꯥꯟ ꯑꯃ ꯇꯧꯕꯤꯔꯒ ꯃꯁꯤꯗꯒꯤ ꯇꯥꯜꯂꯣ, ꯅꯪ ꯅꯤꯔꯅꯨ ꯍꯥꯏꯕ꯭ꯔꯥ, ꯀꯩꯅꯣ ꯃꯇꯦꯡ ꯇꯧꯕꯤꯕꯁꯤ ꯏꯁꯂꯥꯝꯅ ꯇꯝꯕꯤꯕ ꯄꯔꯥꯅꯤ꯫ ꯚꯥꯏ ꯑꯃ, ꯕꯍꯦꯟ ꯑꯃ, ꯅꯧ ꯃꯨꯁꯂꯤꯝ ꯑꯃ ꯅꯤꯗ ꯂꯩ, ꯑꯗꯨꯝ ꯅꯤꯍꯟꯗꯅ ꯑꯩꯈꯣꯏ ꯊꯝꯃꯤ, ꯃꯇꯦꯡ ꯇꯧꯕ ꯉꯝꯃꯤꯁꯨ ꯇꯧꯗꯦ꯫ ꯃꯇꯝ ꯃꯇꯝꯒꯤ ꯂꯨꯄꯥ 5, 10 ꯄꯤꯈ꯭ꯔꯦ, ꯁꯨꯇꯤ꯫ ꯑꯁꯦꯡꯕ ꯃꯇꯦꯡꯗꯤ ꯅꯠꯇꯦ ꯁꯤꯁꯦ꯫ ꯁꯤꯗꯤ ꯉꯥꯏꯍꯥꯛꯇꯨꯒꯤꯅꯦ꯫ ꯑꯗꯨꯅ ꯏꯁꯂꯥꯝꯅ ꯇꯝꯕꯤꯔꯤꯕ ꯅꯤꯌꯣꯝꯁꯤ ꯀꯩꯅꯣ? ꯃꯤꯁꯦ ꯚꯤꯈꯥꯔꯤ ꯑꯣꯏꯍꯟꯒꯅꯨ, ꯅꯤꯗꯅ ꯄꯨꯟꯁꯤ ꯂꯦꯜꯍꯟꯒꯅꯨ, ꯃꯥꯒꯤ ꯀꯃꯥꯏ ꯑꯃ ꯇꯧꯍꯜꯂꯒ ꯍꯤꯡꯕ ꯉꯝꯅꯕ ꯍꯣꯠꯅꯍꯜꯂꯨ꯫ ꯑꯜꯂꯥꯍꯒꯤ ꯅꯕꯤ ꯇꯝꯕꯤꯔꯤꯕ ꯑꯁꯤ ꯑꯃ꯫ ꯑꯗꯨ ꯁꯨꯃꯥꯏꯅ ꯚꯥꯏ ꯗꯣꯁꯇꯣ, ꯍꯂꯥꯜ ꯀꯃꯥꯏ ꯑꯃ ꯂꯩꯔꯦ, ꯏꯟꯀꯝ ꯂꯥꯛꯅꯕꯒꯤ ꯖꯔꯤꯌꯥ ꯑꯃ, ꯂꯥꯏꯟ ꯑꯃ ꯂꯩꯔꯛ ꯇꯥꯔꯗꯤ ꯃꯥꯁꯨ ꯍꯨꯔꯥꯟꯂꯔꯣꯏ꯫ ꯍꯔꯥꯝ ꯀꯃꯥꯏ ꯇꯧꯒꯗꯕ ꯍꯨꯔꯥꯟꯕꯗꯣ ꯍꯨꯔꯥꯟꯂꯔꯣꯏ꯫ ꯂꯩꯇꯕꯗꯩꯅꯦ ꯍꯨꯔꯤꯁꯦ꯫ ꯉꯥ ꯍꯨꯔꯤ, ꯐꯥꯔꯝꯒꯤ ꯉꯥ ꯍꯨꯔꯤ꯫ ꯁꯣꯝꯗ ꯔꯃꯖꯥꯟ ꯁꯔꯤꯐꯇ ꯇꯔꯥꯋꯤꯒꯤ ꯅꯃꯥꯖꯗ ꯃꯤ ꯄꯨꯝꯅꯃꯛ ꯍꯥꯖꯤꯔ ꯑꯣꯏꯔꯤ꯫ ꯑꯣꯔ ꯀꯅꯥꯒꯨꯝꯕ ꯕꯦꯅꯃꯥꯖꯤ ꯑꯃꯅ ꯐꯥꯔꯝꯒꯤ ꯉꯥ ꯀꯣꯠꯂꯤ꯫ ꯔꯃꯖꯥꯟ ꯁꯔꯤꯐꯇ ꯁꯤ ꯊꯧꯗꯣꯛ ꯍꯟꯗꯛ ꯊꯣꯛꯈ꯭ꯔꯤꯕ ꯇꯥꯔꯦ꯫ ꯌꯦꯡꯉꯨ, ꯔꯃꯖꯥꯟꯒꯤ ꯃꯍꯤꯅꯥ ꯅꯨꯡꯊꯤꯟꯗ ꯔꯣꯖꯥ ꯍꯦꯜꯂꯤꯕ ꯃꯤꯌꯥꯝꯅ ꯇꯔꯥꯋꯤ ꯃꯁꯖꯤꯗꯇ꯫ ꯑꯣꯔ ꯃꯥꯅ ꯀꯔꯤ? ꯃꯤꯒꯤ ꯐꯥꯔꯝꯒꯤ ꯉꯥ ꯀꯣꯠꯂꯤ꯫ ꯁꯤ ꯂꯩꯇꯕꯗꯩꯅꯦ꯫ ꯁꯨꯃꯥꯏꯅ ꯚꯥꯏ, ꯍꯂꯥꯜ ꯀꯃꯥꯏ ꯑꯃ ꯂꯩꯇ꯭ꯔꯒꯗꯤ ꯍꯔꯥꯝ ꯍꯔꯥꯝ ꯇꯧꯕꯁꯦ ꯃꯁꯤ ꯃꯁꯥꯅ ꯇꯥꯔꯛꯀꯅꯤ꯫ ꯑꯗꯨꯅ ꯏꯁꯂꯥꯝꯅ ꯀꯔꯤ ꯑꯣꯏꯍꯜꯂꯤ? ꯍꯂꯥꯜ ꯀꯃꯥꯏ ꯇꯧꯕꯁꯤ ꯐꯔꯖ ꯑꯣꯏꯍꯜꯂꯤ꯫ طلب الحلال فريضة بعد الفرائض꯫ ꯍꯂꯥꯜ ꯀꯃꯥꯏ ꯇꯧꯕ, ꯍꯂꯥꯜ ꯂꯥꯏꯟ ꯑꯃ ꯊꯤꯔ ꯏꯟꯀꯝ ꯇꯥꯟꯅꯕ ꯍꯣꯠꯅꯕ, ꯐ꯭ꯔꯤꯗ ꯂꯩꯇꯕ, ꯍꯨꯃꯥꯡ ꯃꯟꯅ ꯇꯥꯟꯕ, ꯁꯨꯕ ꯅꯣꯝꯕ, ꯋꯥꯅ ꯁꯨꯔꯒ ꯇꯥꯟꯕꯁꯦ ꯃꯁꯤ ꯐꯔꯖꯅꯤ꯫ ꯇꯣ ꯍꯧꯖꯤꯛ ꯁꯦꯟ ꯇꯥꯟꯕꯒꯤ ꯂꯥꯏꯟꯁꯤ ꯍꯂꯥꯜ ꯑꯣꯏꯕ ꯈꯤꯇꯪ ꯋꯥꯒꯗꯕꯗꯨ ꯃꯗꯨ ꯇꯣꯛꯊꯣꯛꯑꯒ ꯇꯥꯟꯗꯤ ꯇꯥꯜꯂꯤꯃꯤ, ꯋꯥꯅ ꯇꯥꯟꯈ꯭ꯔ ꯄꯣꯠꯅꯦꯕ ꯍꯔꯥꯝ ꯋꯥꯂꯥꯁꯤꯁꯨ꯫ ꯍꯨꯔꯥꯟꯕꯁꯤ ꯋꯥꯅ ꯍꯨꯔꯥꯜꯂꯤꯃꯦꯕ꯫ ꯃꯤ ꯎꯈꯤꯗ꯭ꯔꯥ ꯈꯪꯈꯤꯗ꯭ꯔꯥ ꯍꯥꯏꯁꯦ ꯑꯍꯤꯡꯗ ꯑꯃꯗ ꯑꯃꯗ ꯈꯨꯗꯣꯡꯆꯥꯕ ꯌꯦꯡꯉꯒ ꯋꯥꯅꯁꯨ ꯁꯨꯔꯤꯃꯦꯕ꯫ ꯑꯗꯒꯤ ꯁꯨꯃꯥꯏꯅ ꯔꯤꯁ꯭ꯋꯠ, ꯀꯔꯞꯁꯟ ꯂꯧꯕ ꯃꯤ ꯑꯣꯏꯔꯣ, ꯀꯤꯅ ꯀꯤꯅꯅꯦꯕ꯫ ꯃꯤ ꯈꯪꯈꯤꯗ꯭ꯔꯥ ꯎꯈꯤꯗ꯭ꯔꯥ ꯏꯝꯐꯥꯜ ꯃꯈꯥꯗ ꯈꯔ ꯖꯦꯕꯇ ꯇꯨꯃꯤꯟꯅ ꯈꯔ ꯅꯝꯃꯦ꯫ ꯍꯔꯥꯝꯒꯤ ꯀꯃꯥꯏꯁꯦ ꯊꯣꯡꯅ ꯂꯧꯅꯤꯡꯗꯦ, ꯃꯔꯝꯗꯤ ꯃꯤ ꯎꯈ꯭ꯔꯒ ꯆꯣꯞꯀꯅꯤ꯫ ꯁꯤ ꯒꯨꯅꯥ ꯑꯣꯏꯕ ꯈꯨꯗꯝꯅꯤ꯫ ꯊꯣꯡꯅ ꯂꯧꯕꯗ ꯐꯥꯎ ꯏꯀꯥꯏꯕꯁꯦ꯫ ꯁꯨꯃꯥꯏꯅ ꯇꯧꯗꯅ ꯚꯥꯏ, ꯍꯔꯥꯝ ꯑꯣꯏꯕ ꯀꯃꯥꯏꯁꯤ ꯇꯧꯔꯛꯀꯅꯤ ꯀꯔꯝ ꯀꯥꯟꯗ? ꯍꯂꯥꯜ ꯀꯃꯥꯏꯁꯤ ꯊꯥꯗꯣꯛꯈ꯭ꯔ ꯀꯥꯟꯗ꯫ ꯍꯂꯥꯜ ꯀꯃꯥꯏ ꯇꯧꯗ꯭ꯔꯒꯗꯤ ꯍꯔꯥꯝ ꯀꯝꯄꯜꯁꯔꯤ ꯇꯧꯔꯛꯀꯅꯤ꯫ ꯆꯥꯗꯕ ꯍꯤꯡꯗꯕ ꯌꯥꯗꯦ꯫ ꯃꯇꯨ ꯃꯆꯥ ꯏꯃꯨꯡ ꯃꯅꯨꯡꯒꯤ ꯑꯍꯣꯕꯗꯨ ꯃꯦꯟꯗꯕ ꯌꯥꯗꯦ꯫ ꯀꯗꯥꯏꯗ ꯃꯦꯜꯂꯛꯀꯅꯤ? ꯍꯔꯥꯝꯗ꯫ ꯑꯗꯨꯅ ꯅꯨꯡꯁꯤꯕ ꯏꯆꯤꯜ ꯏꯅꯥꯎ ꯍꯖꯔꯥꯠꯁꯤꯡ, ꯍꯂꯥꯜ ꯀꯃꯥꯏ ꯇꯧꯕꯁꯤ ꯖꯤꯁ ꯇꯔꯥ ꯅꯃꯥꯖ, ꯔꯣꯖꯥ ꯐꯔꯖ ꯑꯣꯏꯔꯤꯕ ꯑꯗꯨꯒꯨꯝꯅ ꯑꯩꯈꯣꯏ ꯏꯃꯥꯟ ꯋꯥꯂꯥ ꯈꯨꯗꯤꯡꯃꯛꯇ ꯐꯔꯖꯅꯤ꯫ ꯍꯖꯔꯥꯠ ꯁꯍꯥꯕꯥꯁꯤꯡ ꯑꯣꯟꯊꯣꯛꯅ ꯂꯥꯏꯔꯈ꯭ꯔꯕ ꯑꯗꯨꯕꯨ ꯌꯍꯨꯗꯤꯁꯤꯡ, ꯗꯨꯁꯃꯟꯁꯤꯡ ꯑꯗꯨꯒꯤ ꯍꯩꯀꯣꯜ ꯂꯩꯀꯣꯜꯗ ꯏꯁꯤꯡ ꯆꯥꯏꯔꯒ, ꯑꯣꯔ ꯂꯩꯕꯥꯛ ꯁꯨꯔꯒ, ꯍꯖꯔꯥ ꯁꯨꯔꯒ, ꯕꯣꯔꯥ ꯊꯥꯡꯉꯒ, ꯖꯣꯕꯤ ꯇꯧꯔꯒ ꯍꯖꯔꯥꯠ ꯁꯍꯥꯕꯥ ꯍꯂꯥꯜ ꯀꯃꯥꯏꯗꯨ ꯃꯗꯨ ꯐꯪꯅꯕ ꯍꯣꯠꯅꯈꯤ꯫ ꯑꯗꯨꯗꯩ ꯐꯪꯉꯛꯄ ꯑꯅꯥ ꯁꯤꯀꯤ ꯑꯗꯨꯅ ꯏꯃꯨꯡ ꯃꯅꯨꯡꯒꯤ ꯇꯉꯥꯏ ꯐꯗꯕꯁꯨ ꯄꯨꯔꯥ ꯇꯧꯏ꯫ ꯑꯜꯂꯥꯍꯒꯤ ꯂꯝꯕꯤꯗ ꯖꯤꯍꯥꯗ ꯆꯠꯅꯕꯒꯤꯗꯃꯛꯇ, ꯈꯨꯠꯁꯨ ꯈꯨꯠꯂꯥꯏ ꯂꯩꯅꯕꯒꯤꯗꯃꯛꯇ, ꯀꯩꯅꯣꯝꯒꯤꯗꯃꯛꯇ ꯑꯜꯂꯥꯍꯒꯤ ꯅꯕꯤꯅ ꯃꯇꯝ ꯃꯇꯝꯒꯤ ꯑꯣꯏꯅ ꯆꯟꯗꯥꯒꯤ ꯑꯄꯤꯜ ꯇꯧꯕ ꯃꯇꯝꯗꯁꯨ ꯍꯖꯔꯥꯠ ꯁꯍꯥꯕꯥꯁꯤꯡ ꯑꯝꯇ ꯂꯣꯠꯇꯅ ꯊꯝꯗꯦ, ꯂꯣꯏ ꯄꯨꯊꯣꯛꯄ ꯆꯟꯗꯥ ꯄꯤ꯫ ꯍꯂꯥꯜ ꯀꯃꯥꯏ꯫ ꯇꯣ ꯍꯂꯥꯜꯗꯒꯤ ꯇꯥꯕ ꯄꯣꯠꯁꯤ ꯍꯂꯥꯜꯒꯤ ꯂꯝꯕꯤꯗ ꯑꯜꯂꯥꯍꯅ ꯆꯠꯍꯟꯒꯅꯤ꯫ ꯅꯦꯀꯤꯒꯤ ꯊꯕꯛꯇ ꯈꯔꯆ ꯇꯧꯍꯟꯒꯅꯤ꯫ ꯃꯁꯖꯤꯗ ꯍꯥꯞꯍꯟꯒꯅꯤ, ꯃꯗꯔꯁꯥꯗ ꯍꯥꯞꯍꯟꯒꯅꯤ, ꯍꯖ ꯇꯧꯍꯟꯒꯅꯤ, ꯎꯝꯔꯥ ꯇꯧꯍꯟꯒꯅꯤ꯫ ꯂꯩꯇ ꯂꯥꯏꯔ ꯃꯇꯦꯡ ꯄꯥꯡꯍꯟꯒꯅꯤ꯫ ꯍꯂꯥꯜ ꯀꯃꯥꯏ ꯋꯥꯂꯥꯁꯤ ꯍꯂꯥꯜꯒꯤ ꯃꯐꯝꯗ ꯃꯥꯒꯤ ꯄꯩꯁꯥꯁꯤ ꯊꯥꯗꯣꯛꯅꯤꯡꯒꯅꯤ꯫ ꯍꯔꯥꯝ ꯀꯃꯥꯏ ꯇꯧꯕ ꯃꯤꯁꯤꯅ ꯍꯂꯥꯜꯒꯤ ꯊꯕꯛꯇ ꯊꯣꯏꯗꯣꯛꯅ ꯄꯤꯅꯤꯡꯉꯣꯏ꯫ ꯄꯤꯔꯁꯨ ꯁꯣ ꯇꯧꯅꯕ, ꯃꯤꯡꯆꯠ ꯇꯧꯅꯕ ꯈꯔ ꯄꯤꯒꯅꯤ, ꯂꯦꯀꯤꯟ ꯏꯈꯂꯥꯁ ꯌꯥꯎꯔꯣꯏ꯫ ꯑꯣꯔ ꯅꯦꯀꯤꯒꯤ ꯊꯕꯛꯇ ꯃꯥ ꯍꯖ, ꯎꯝꯔꯥ, ꯑꯐꯕ ꯊꯕꯛ ꯁꯨꯝꯕ ꯄꯪꯇꯧ ꯇꯧꯔꯣꯏ꯫ ꯇꯧꯔꯒꯁꯨ ꯃꯤꯡꯆꯠ ꯏꯖꯠꯀꯤꯗꯃꯛꯇ, ꯀꯕꯨꯜ ꯑꯣꯏꯗꯕ ꯃꯑꯣꯡꯗ ꯈꯛꯇ ꯇꯧꯈꯤ꯫ ꯇꯧꯈꯤꯅꯦ꯫ ꯑꯗꯨꯅ ꯃꯥꯏ ꯍꯂꯥꯜ ꯀꯃꯥꯏꯒꯤ ꯕꯔꯀꯠ ꯍꯥꯏꯕꯁꯤ ꯇꯈꯣꯡ ꯇꯈꯣꯡꯗ ꯑꯩꯈꯣꯏꯅ ꯂꯩꯔꯕ ꯃꯐꯝꯅꯤ, ꯎꯔꯕ ꯃꯐꯝꯅꯤ꯫ ꯍꯖꯔꯥꯠ ꯁꯍꯥꯕꯥꯁꯤꯡ ꯍꯂꯥꯜ ꯆꯥꯏ, ꯍꯂꯥꯜ ꯀꯃꯥꯏ ꯇꯧꯏ, ꯋꯥꯅ ꯄꯨꯟꯁꯤ ꯂꯦꯜꯂꯤ꯫ ꯃꯈꯣꯏꯒꯤ ꯅꯨꯄꯤꯁꯨ ꯅꯤꯄꯥꯁꯨ ꯍꯤꯡꯅꯕ ꯍꯣꯠꯅꯕꯗ, ꯑꯣꯔ ꯄꯨꯛ ꯃꯆꯥꯁꯤ ꯈꯖꯤꯛꯇꯪ ꯍꯥꯞꯆꯤꯜꯂꯒ ꯁꯤꯗꯅꯕ ꯍꯣꯠꯅꯕꯗ, ꯃꯈꯣꯏꯅ ꯆꯥꯕꯗꯨꯗꯤ ꯁꯤꯗꯅꯕ ꯆꯥꯕꯅꯦ꯫ ꯑꯩꯈꯣꯏꯅ ꯆꯥꯔꯤꯁꯤꯅ ꯍꯥꯎꯅꯕ ꯆꯥꯕꯅꯤ, ꯊꯟꯅꯕ ꯆꯥꯕꯅꯦꯀꯣ꯫ ꯈꯦꯠꯅꯔꯤꯁꯦ ꯌꯦꯡꯉꯣ꯫ ꯍꯖꯔꯥꯠ ꯁꯍꯥꯕꯥ ꯆꯥꯏ, ꯒꯔꯤꯕ ꯅꯤꯌꯠꯇ ꯍꯤꯡꯅꯕꯒꯤꯗꯃꯛꯇ, ꯏꯕꯥꯗꯠ ꯇꯧꯕ ꯉꯝꯅꯕꯒꯤꯗꯃꯛꯇ ꯈꯖꯤꯛ ꯈꯔ ꯆꯥꯖꯟꯕꯗꯨꯅꯤ꯫ ꯍꯂꯥꯜ ꯑꯣꯏꯕ ꯀꯃꯥꯏ ꯈꯖꯤꯛꯇꯪ ꯊꯟꯅꯕ, ꯄꯦꯟꯅꯕ, ꯍꯥꯎꯅꯕ ꯆꯥꯕ ꯅꯠꯇꯦ꯫ ꯑꯩꯈꯣꯏꯅ ꯊꯟꯅꯕ, ꯄꯦꯟꯅꯕ ꯃꯈꯜ ꯃꯈꯜꯒꯤ ꯆꯥꯔꯤꯕꯅꯦ꯫ ꯑꯗꯨ ꯃꯥꯏ ꯈꯦꯠꯅꯔꯤꯁꯦ ꯑꯗꯨꯅꯤ꯫ ꯑꯗꯨꯅ ꯍꯂꯥꯜ ꯀꯃꯥꯏ ꯇꯧꯕ ꯐꯔꯖꯅꯤ ꯗꯣꯁꯇꯣ, ꯑꯣꯔ ꯍꯂꯥꯜ ꯀꯃꯥꯏꯒꯤ ꯁꯀꯜ ꯃꯌꯥꯝ ꯑꯃ, ꯑꯜꯂꯥꯍꯒꯤ ꯅꯕꯤꯅ, ꯍꯖꯔꯥꯠ ꯁꯍꯥꯕꯥꯅ ꯇꯧꯔꯝꯃꯤ꯫ ꯅꯕꯤꯁꯤꯡ ꯍꯂꯥꯜ ꯀꯃꯥꯏ ꯇꯧꯕꯗ ꯀꯔꯤꯁꯨ ꯃꯗꯨ ꯆꯣꯞꯄꯦꯅ ꯂꯧꯈꯤꯗꯦ꯫ ꯊꯥꯡꯖꯝꯒꯤ ꯊꯕꯛ ꯇꯧꯔꯝꯃꯤ ꯀꯅꯥ? ꯍꯖꯔꯠ ꯗꯥꯎꯗ ꯑꯂꯩꯍꯤ ꯁꯂꯥꯝ꯫ ꯂꯩꯄꯥꯛꯀꯤ ꯅꯤꯡꯊꯧꯁꯨ ꯑꯣꯏꯔꯤꯕ ꯃꯇꯝ ꯑꯃꯗ, ꯑꯜꯂꯥꯍꯒꯤ ꯄꯩꯒꯝꯕꯔꯁꯨ ꯑꯣꯏꯔꯤꯕ ꯑꯗꯨ ꯍꯂꯥꯜ ꯀꯃꯥꯏꯁꯤ ꯇꯧꯕ ꯐꯔꯖꯅꯤ ꯍꯥꯏꯈꯤꯗꯅ ꯊꯥꯡꯖꯝ ꯑꯣꯏ, ꯌꯣꯠ ꯁꯨꯏ ꯑꯜꯂꯥꯍꯒꯤ ꯅꯕꯤ ꯍꯖꯔꯠ ꯗꯥꯎꯗ ꯑꯂꯩꯍꯤ ꯁꯂꯥꯝ꯫ ꯅꯕꯤ ꯑꯣꯏꯕꯒꯤ, ꯑꯜꯂꯥꯍꯒꯤ ꯌꯥ ꯕꯟꯗꯥ ꯑꯣꯏꯕꯒꯤꯗꯃꯛꯇ ꯃꯥꯒꯤꯗꯃꯛꯇ ꯃꯩꯐꯨ ꯁꯥꯒꯠꯍꯟꯕꯒꯤ ꯃꯩꯇꯥꯟ, ꯃꯩ ꯆꯨꯈꯠꯄꯒꯤ ꯀꯩꯁꯨ ꯗꯔꯀꯥꯔ ꯑꯣꯏꯈꯤꯗꯦ꯫ ꯌꯣꯠ ꯈꯨꯗꯤꯡꯃꯛꯁꯤ ꯃꯥꯒꯤ ꯃꯈꯨꯠ ꯍꯦꯛ ꯌꯧꯔꯛꯄ ꯃꯇꯝꯗ ꯄꯔ ꯄꯔ ꯍꯦꯛꯇ ꯄꯦꯠꯇ꯭ꯔꯒ ꯁꯦꯝꯅꯤꯡꯕ ꯃꯑꯣꯡꯗ ꯃꯦꯠꯂ ꯃꯦꯠꯂ ꯁꯦꯝꯃꯒ ꯊꯥꯡꯖꯥꯡ ꯁꯦꯝꯒꯦꯔꯥ, ꯊꯥꯡꯖꯧ ꯁꯦꯝꯒꯦꯔꯥ, ꯌꯣꯠ ꯑꯜꯂꯥꯍꯅ ꯌꯥꯍꯜꯂꯤꯀꯣ, ꯍꯦꯜꯂꯤꯀꯣ꯫ ꯇꯣ ꯁꯨꯃꯥꯏꯅ ꯑꯜꯂꯥꯍꯒꯤ ꯅꯕꯤ ꯁꯨꯂꯩꯃꯥꯟ ꯑꯂꯩꯍꯤ ꯁꯂꯥꯇꯨ ꯋꯁꯁꯂꯥꯝ ꯄꯨꯔꯦ ꯗꯨꯅꯤꯌꯥ ꯃꯁꯥ ꯄꯨꯝꯅꯃꯛꯀꯤ ꯅꯤꯡꯊꯧ ꯑꯣꯏꯔꯝꯃꯤꯁꯤ꯫ ꯗꯥꯎꯗ ꯑꯂꯩꯍꯤ ꯁꯂꯥꯝꯒꯤ ꯃꯆꯥꯅꯤ꯫ ꯃꯥꯁꯨ ꯅꯤꯡꯊꯧ ꯄꯨꯔꯦ ꯗꯨꯅꯤꯌꯥ꯫ ꯃꯥꯒꯨꯝꯅ ꯅꯤꯡꯊꯧ ꯑꯣꯏꯕꯗ ꯄꯥꯛꯅ ꯆꯥꯎꯅ ꯑꯣꯏꯈꯤꯕ ꯀꯅꯥꯁꯨ ꯂꯩꯕ ꯅꯠꯇꯦ꯫ ꯃꯥꯒꯤ ꯅꯤꯡꯊꯧ ꯁꯥꯁꯣꯟꯗꯤ ꯄꯨꯔꯦ ꯗꯨꯅꯤꯌꯥ ꯃꯁꯥ ꯄꯨꯝꯅꯃꯛꯇ, ꯃꯤꯗꯇ ꯅꯠꯇꯅ ꯖꯤꯟꯅꯥꯠ ꯁꯩꯇꯥꯟꯗꯁꯨ, ꯇꯨꯃꯤꯠ ꯀꯥꯎꯖꯦꯡꯗꯁꯨ, ꯏꯁꯤꯡꯗꯁꯨ, ꯅꯨꯡꯁꯤꯠꯇꯁꯨ, ꯎꯆꯦꯛ ꯋꯥꯌꯥꯗꯁꯨ, ꯖꯤꯟꯅꯥꯠꯇꯁꯨ ꯂꯣꯏꯅꯃꯛꯇ ꯃꯥꯏ ꯁꯥꯁꯣꯟꯅꯦ ꯆꯠꯊꯔꯤꯁꯦ꯫ ꯑꯣꯔ ꯖꯤꯕ ꯄꯥꯟ ꯄꯨꯝꯅꯃꯛꯀꯤ ꯂꯣꯟꯁꯨ ꯑꯜꯂꯥꯍꯅ ꯃꯉꯣꯟꯗ ꯈꯪꯍꯜꯂꯤꯕꯅꯤ, ꯎꯆꯦꯛꯀꯤ ꯃꯔꯣꯟꯁꯨ ꯈꯪꯍꯜꯂꯤꯕꯅꯤ꯫ ꯇꯣ ꯑꯗꯨꯛ ꯌꯥꯝꯅ ꯄꯥꯛꯅ ꯆꯥꯎꯅ ꯑꯜꯂꯥꯍꯅ ꯁꯥꯁꯣꯟ ꯄꯤꯈ꯭ꯔꯕ ꯄꯩꯒꯝꯕꯔ ꯈꯨꯗꯥꯒꯤ ꯁꯨꯂꯩꯃꯥꯟ ꯑꯂꯩꯍꯤ ꯁꯂꯥꯇꯨ ꯋꯁꯁꯂꯥꯝꯗꯨ ꯃꯥꯒꯤ ꯄꯨꯛ ꯍꯤꯡꯅꯕ ꯐꯤꯖꯣꯜ ꯑꯆꯦꯠ ꯑꯃ ꯁꯦꯠꯄꯗꯨꯒꯤ ꯀꯃꯥꯏ ꯗꯔꯀꯥꯔ ꯑꯣꯏꯕꯅꯤꯅ ꯍꯨꯀꯨꯃꯠꯀꯤ ꯁꯥꯁꯣꯟꯗꯒꯤ ꯄꯩꯁꯥ ꯂꯧꯕꯒꯤ ꯃꯍꯨꯠꯇ, ꯇꯣꯂꯣꯞ ꯇꯟꯈ꯭ꯋꯥ ꯂꯧꯕꯒꯤ ꯃꯍꯨꯠꯇ ꯄꯣꯂꯥꯡ ꯁꯥꯏ꯫ ꯄꯣꯂꯥꯡ ꯁꯥꯔ ꯁꯥꯔꯒ ꯃꯗꯨ ꯌꯣꯜꯂꯒ ꯑꯜꯂꯥꯍꯒꯤ ꯄꯩꯒꯝꯕꯔ ꯑꯗꯨ ꯃꯁꯥꯒꯤ ꯏꯃꯨꯡ ꯃꯅꯨꯡ ꯍꯤꯡꯅꯕ ꯍꯣꯠꯅꯩ꯫ ꯍꯂꯥꯜ ꯀꯃꯥꯏꯁꯦ ꯆꯣꯞꯇꯦ ꯀꯩꯁꯨ꯫ ꯔꯤꯛꯁꯥ ꯊꯧꯔ ꯀꯅꯥꯅ ꯍꯂꯥꯜ ꯀꯃꯥꯏ ꯇꯧꯔꯤ? ꯃꯃꯥꯏ ꯈꯨꯝꯃꯤ꯫ ꯑꯩꯈꯣꯏꯅ ꯀꯅꯥꯒꯨꯝꯕ ꯊꯦꯡꯅꯩ, ꯃꯨꯁꯜꯃꯥꯟ ꯚꯥꯏ, ꯃꯃꯥꯏ ꯈꯨꯝꯃꯒ ꯑꯁꯤ ꯔꯤꯛꯁꯥ ꯊꯧ꯫ ꯃꯤ ꯂꯥꯡ ꯍꯪꯉꯤ, "ꯃꯨꯁꯜꯃꯥꯟ ꯚꯥꯏ, ꯀꯔꯤꯒꯤꯅꯣ ꯃꯥꯏ ꯈꯨꯝꯃꯤꯁꯦ?" ꯏꯁꯥ ꯏꯀꯥꯏꯒꯅꯨ, ꯁꯤꯗꯤ ꯌꯥꯝꯅ ꯍꯔꯥꯎꯅꯤꯡꯉꯥꯏ, ꯆꯥꯎꯊꯣꯛꯆꯅꯤꯡꯉꯥꯏꯅꯤ꯫ ꯅꯪꯒꯤ ꯍꯨꯃꯥꯡ ꯃꯃꯜꯅ ꯇꯥꯜꯂꯤ ꯄꯩꯁꯥꯅꯤ꯫ ꯑꯣꯐꯤꯁꯥꯔ ꯑꯃꯅ ꯀꯣꯂꯣꯝ ꯊꯩꯔꯒ, ꯍꯨꯔꯥꯟ ꯆꯤꯟꯊꯤ ꯇꯧꯔꯒ, ꯔꯤꯁ꯭ꯋꯠ ꯀꯔꯞꯁꯟ ꯇꯧꯔꯒ ꯇꯥꯜꯂꯤꯕ ꯄꯩꯁꯥꯗꯨꯗꯩꯗꯤ ꯅꯪꯒꯤꯁꯤꯅ ꯁꯦꯡꯉꯤ꯫ ꯕꯤꯜꯀꯨꯜ ꯍꯂꯥꯜ ꯀꯃꯥꯏ ꯇꯧꯁꯤ? ꯏꯕꯥꯗꯠ꯫ ꯏꯕꯥꯗꯠ ꯇꯧꯕꯗ ꯀꯩꯗꯧ ꯆꯣꯞꯀꯗꯕ? ꯀꯩꯗꯧ ꯏꯀꯥꯏꯗꯣꯏꯅꯣ? ꯅꯃꯥꯏ ꯍꯥꯡꯗꯣꯛ꯫ ꯁꯨꯃꯥꯏꯅ ꯚꯥꯏ ꯑꯩꯈꯣꯏ ꯊꯥꯒꯠꯂꯝꯃꯤ, ꯍꯔꯥꯎ꯫ ꯇꯣ ꯚꯥꯏ ꯗꯣꯁꯇꯣ, ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯑꯩꯈꯣꯏꯒꯤ ꯅꯨꯡꯁꯤꯕ ꯔꯁꯨꯜ ꯐꯥꯎꯕꯗ ꯅꯕꯤ ꯑꯣꯏꯗ꯭ꯔꯤꯉꯩꯗ ꯕꯤꯖꯤꯅꯦꯁ ꯀꯔꯕꯥꯔ ꯇꯧꯔꯝꯃꯤ, ꯃꯨꯜꯛ ꯁꯥꯝ ꯆꯠꯂꯝꯃꯤ, ꯌꯃꯟ ꯆꯠꯂꯝꯃꯤ, ꯀꯔꯥꯏ ꯀꯔꯥꯏ ꯄꯣꯠ ꯄꯨꯔꯒ ꯌꯣꯜꯂꯨꯏ, ꯁꯣꯝꯗꯤ ꯄꯣꯠ ꯄꯨꯔꯛꯏ, ꯁꯣꯝꯗꯤ ꯌꯣꯜꯂꯨꯏ꯫ ꯅꯕꯤ ꯑꯣꯏꯔ ꯃꯇꯨꯡꯗꯁꯨ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯀꯅꯥꯗꯁꯨ ꯅꯤꯗꯦ, ꯀꯅꯥꯗꯁꯨ ꯀꯔꯤꯒꯨꯝꯕ ꯑꯝꯇ ꯂꯧꯕ ꯃꯈꯣꯏꯗꯒꯤ ꯗꯤꯃꯥꯟ ꯇꯧꯕꯁꯨ ꯂꯩꯇꯦ꯫ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯃꯁꯥꯒꯤ ꯏꯃꯨꯡ ꯍꯤꯡꯅꯕ, ꯃꯁꯥꯒꯤ ꯃꯦꯍꯅꯠ ꯑꯩꯈꯣꯏ ꯇꯧꯕ꯫ ꯀꯣꯟꯅ ꯊꯪꯗ ꯕꯩꯇꯨꯜ ꯃꯥꯜꯒꯤ ꯃꯥꯜ ꯂꯥꯛꯑ ꯀꯥꯟꯗꯨꯗ, ꯑꯣꯔ ꯂꯥꯟꯒ ꯄꯣꯠ ꯀꯔꯤꯒꯤ ꯂꯥꯛꯑ ꯀꯥꯟꯗ ꯈꯔ ꯀꯣꯝꯈꯤꯕ ꯋꯥꯔꯤꯅꯤ꯫ ꯍꯦꯛꯇ ꯁꯍꯥꯕꯥ ꯑꯃ ꯑꯜꯂꯥꯍꯒꯤ ꯅꯕꯤ ꯑꯂꯩꯍꯤ ꯁꯂꯥꯇꯨ ꯋꯁꯁꯂꯥꯝ ꯂꯣꯏꯅ ꯁꯨꯔꯒ ꯅꯣꯝꯃꯒ ꯆꯥꯕ ꯍꯤꯡꯕ ꯈꯛꯇ꯫ ꯈꯨꯗꯥꯒꯤ ꯄꯦꯒꯝꯕꯔ ꯍꯖꯔꯠ ꯏꯗ꯭ꯔꯤꯁ ꯑꯂꯩꯍꯤ ꯁꯂꯥꯇꯨ ꯋꯁꯁꯂꯥꯝꯅ ꯐꯤ ꯇꯨꯕꯒꯤ ꯊꯕꯛꯁꯤ ꯃꯥꯅ ꯑꯍꯥꯟꯕ ꯇꯧꯕꯅꯤ ꯍꯥꯏꯔꯤ, ꯗꯔꯖꯤꯒꯤ ꯊꯕꯛꯁꯦ꯫ ꯎꯂꯃꯥꯁꯤꯡꯒꯤ ꯃꯅꯨꯡꯗꯤ ꯈꯣꯡꯎꯞ ꯐꯣꯠꯂꯒ ꯄꯨꯟꯁꯤ ꯆꯨꯞꯄ ꯂꯦꯟꯈꯤꯕ ꯌꯥꯎꯔꯤ꯫ ꯑꯆꯧ ꯑꯆꯧꯕ ꯑꯥꯂꯤꯝ, ꯑꯆꯧ ꯑꯆꯧꯕ ꯕꯨꯖꯨꯔꯒ, ꯀꯨꯔꯥꯟꯒꯤ ꯇꯐꯁꯤꯔ ꯈꯔ ꯏꯔꯤ꯫ ꯑꯆꯧꯕ ꯑꯥꯂꯤꯝꯅꯦ, ꯂꯦꯀꯤꯟ ꯈꯣꯡꯎꯞ ꯐꯣꯠꯂꯒ ꯍꯂꯥꯜ ꯀꯃꯥꯏ ꯇꯧꯔ ꯄꯨꯟꯁꯤ ꯂꯦꯜꯂꯤ꯫ ꯚꯥꯏ, ꯑꯗꯨꯒꯨꯝꯕ ꯍꯂꯥꯜ ꯀꯃꯥꯏꯗ ꯕꯔꯀꯠ ꯂꯩꯔꯝꯕꯅꯤ꯫ ꯍꯂꯥꯜ ꯆꯥꯕꯗꯨꯅ ꯃꯔꯝ ꯑꯣꯏꯔꯒ ꯃꯈꯣꯏ ꯃꯆꯥ ꯃꯁꯨ ꯋꯥꯂꯤ ꯋꯥꯂꯥ ꯄꯣꯛꯑꯝꯕꯅꯤ, ꯅꯃꯥꯖꯤ ꯗꯤꯟꯗꯥꯔ ꯄꯣꯛꯑꯝꯕꯅꯤ꯫ ꯑꯆꯧ ꯑꯁꯥꯡ ꯗꯨꯅꯤꯌꯥꯒꯤ ꯅꯤꯡꯊꯧ ꯑꯣꯏꯔꯒꯁꯨ ꯁꯂꯥꯍꯨꯗꯤꯟ ꯑꯌꯨꯕꯤꯒꯨꯝꯕ ꯄꯣꯛꯈ꯭ꯔꯤꯁꯤ ꯀꯅꯥꯏ ꯃꯆꯥꯅꯣ? ꯃꯈꯣꯏ ꯃꯄꯥ ꯃꯃꯥꯏ ꯄꯨꯟꯁꯤꯗꯨ ꯌꯦꯡꯉꯣ꯫ ꯑꯩꯈꯣꯏ ꯏꯟꯗꯤꯌꯥꯒꯤ ꯅꯤꯡꯊꯧ ꯆꯍꯤ 700, 850, 900 ꯄꯥꯜꯂꯝꯕꯁꯤꯗ ꯑꯛꯕꯔ ꯑꯃꯁꯨꯡ ꯃꯥꯏ ꯃꯆꯥꯅꯤꯄꯥ ꯖꯍꯥꯡꯒꯤꯔ ꯑꯅꯤ ꯃꯄꯥ ꯆꯥꯔꯤꯁꯤ ꯈꯛ ꯅꯠꯇꯅ ꯑꯇꯩ ꯂꯣꯏꯅꯃꯛ ꯇꯍꯖꯨꯗ ꯒꯨꯖꯥꯔ, ꯂꯣꯏꯅꯃꯛ ꯀꯨꯔꯥꯟꯒꯤ ꯇꯤꯂꯥꯋꯠ ꯇꯧꯕ, ꯀꯨꯔꯥꯟꯕꯨ ꯅꯨꯡꯁꯤꯕ, ꯗꯤꯟꯕꯨ ꯅꯨꯡꯁꯤꯕ, ꯎꯂꯃꯥꯁꯤꯡꯕꯨ ꯅꯨꯡꯁꯤꯕ ꯅꯤꯡꯊꯧ ꯉꯥꯛꯇꯅꯦ꯫ ꯑꯦꯛ ꯑꯦꯛ ꯁꯨꯟꯅꯠꯀꯤ ꯄꯥꯕꯟꯗꯤ ꯑꯣꯏ ꯆꯠꯈꯤ꯫ ꯀꯗꯥꯏꯗꯒꯤ? ꯍꯂꯥꯜ ꯀꯃꯥꯏꯗꯒꯤ? ꯍꯂꯥꯜ ꯆꯥꯕꯒꯤ ꯕꯔꯀꯠꯇꯒꯤ, ꯃꯄꯥ ꯃꯄꯨ ꯗꯤꯟꯗꯥꯔ ꯑꯣꯏꯕꯒꯤ ꯕꯔꯀꯠꯇꯒꯤꯅꯦ꯫ ꯗꯣꯁꯇꯣ, ꯁꯤ ꯄꯨꯝꯅꯃꯛꯁꯦ ꯍꯂꯥꯜ ꯀꯃꯥꯏꯁꯤ ꯌꯥꯝ ꯃꯔꯤ ꯂꯩꯅꯩ꯫ ꯑꯃꯥꯜ, ꯗꯤꯟꯁꯤ ꯍꯂꯥꯜ ꯀꯃꯥꯏ ꯌꯥꯝ ꯃꯔꯤ ꯂꯩꯅꯩ꯫ ꯄꯦꯇ꯭ꯔꯣꯜ ꯁꯦꯡꯗ꯭ꯔꯗꯤ ꯒꯥꯔꯤ ꯐꯔꯒꯁꯨ ꯑꯁ꯭ꯋꯥꯏꯗ ꯂꯦꯞꯈ꯭ꯔꯅꯤ ꯍꯥꯏꯕꯗꯣ, ꯑꯗꯨꯒꯨꯝꯅ ꯗꯣꯁꯇꯣ, ꯊꯃꯥꯏ ꯁꯦꯡꯗꯕ ꯆꯥꯔꯒꯗꯤ ꯑꯩꯈꯣꯏ ꯑꯃꯥꯜ ꯀꯕꯨꯜ ꯑꯣꯏꯔꯔꯣꯏ, ꯑꯜꯂꯥꯍꯒ ꯂꯩꯅꯔꯝꯕ ꯑꯅꯛꯄ ꯃꯔꯤ ꯈꯇꯝ ꯑꯣꯏꯔꯝꯃꯤ꯫ ꯑꯗꯨꯅ ꯑꯩꯈꯣꯏ ꯈꯨꯗꯤꯡꯃꯛ ꯏꯟꯁꯥ ꯑꯜꯂꯥꯍ ꯍꯂꯥꯜ ꯀꯃꯥꯏ ꯃꯄꯨꯡ ꯐꯥꯅ ꯇꯧꯅꯕ ꯍꯣꯠꯅꯁꯤ꯫ ꯑꯜꯂꯥꯍꯅ ꯕꯔꯀꯠ ꯄꯤꯕꯤꯁꯅꯨ꯫ ꯑꯗꯨꯅ ꯍꯧꯖꯤꯛ ꯍꯧꯖꯤꯛ ꯑꯩꯈꯣꯏꯒꯤ ꯁꯣꯁꯥꯏꯇꯤꯁꯤꯗ ꯆꯠꯅꯔꯤꯕ ꯍꯔꯥꯝ ꯑꯣꯏꯕ ꯁꯀꯜ ꯈꯔ ꯈꯛꯇꯪ ꯑꯩ ꯏꯁꯥꯅ ꯄꯟꯖꯔꯝꯒꯦ꯫ ꯃꯁꯤꯗꯒꯤ ꯏꯁꯥ ꯏꯁꯥꯅ ꯈꯪꯉꯒ ꯈꯟꯊꯕꯤꯔꯒ ꯍꯔꯥꯝ ꯄꯨꯝꯅꯃꯛꯁꯤꯗ ꯍꯤꯡꯅꯕ ꯍꯣꯠꯅꯕꯤꯌꯨ꯫ ꯑꯣꯔ ꯚꯥꯞ ꯇꯥꯗꯕꯁꯤꯡ ꯎꯂꯃꯥꯁꯤꯡꯗ ꯍꯪꯕꯤꯌꯨ꯫ ꯇꯣ ꯈꯨꯗꯝ ꯑꯣꯏꯅ ꯍꯧꯖꯤꯛ ꯑꯩꯈꯣꯏꯗ ꯆꯠꯅꯔꯤꯕ ꯍꯔꯥꯝ ꯑꯣꯏꯕ ꯄꯣꯠꯁꯤꯡꯒꯤ ꯃꯅꯨꯡꯗꯒꯤ ꯂꯩꯕ ꯌꯣꯟꯕꯒꯤ ꯃꯈꯜꯁꯤꯡꯁꯤꯗ ꯁꯔꯤꯌꯠꯅ ꯄꯤꯔꯤꯕ ꯖꯥꯏꯖ ꯑꯣꯏꯕ ꯁꯛꯇꯝꯗꯨ ꯑꯗꯨ ꯊꯥꯗꯣꯛꯂꯒ ꯍꯧꯖꯤꯛꯇꯤ ꯒꯣꯔꯃꯦꯟꯅ ꯄꯨꯊꯣꯔꯛꯄ, ꯒꯥꯏꯔ ꯃꯨꯁꯂꯤꯝꯅ ꯄꯨꯊꯣꯔꯛꯄ ꯑꯔꯥꯟꯕ ꯕꯤꯖꯤꯅꯦꯁꯀꯤ ꯇꯔꯤꯀꯥ ꯅꯤꯌꯣꯝ ꯃꯌꯥꯝ ꯂꯩ꯫ ꯑꯦꯝꯋꯦꯒꯤ ꯄꯣꯠ ꯆꯩ ꯂꯩꯕ, ꯑꯦꯌꯥꯔꯂꯥꯏꯟꯁꯀꯤ ꯄꯣꯠ ꯂꯩꯕ, ꯑꯗꯒꯤ ꯀꯔꯤ ꯀꯔꯤ ꯃꯈꯜ ꯃꯈꯜ ꯀꯝꯄꯅꯤ ꯃꯌꯥꯝ ꯑꯃꯒꯤ ꯄꯣꯠ ꯄꯨꯊꯣꯔꯛꯑꯦꯗꯅ, ꯑꯗꯨꯒꯤ ꯃꯈꯜꯁꯤꯡꯗ ꯂꯩꯕ ꯌꯣꯟꯕ ꯌꯥꯎꯕꯁꯤ ꯂꯣꯏꯅ ꯍꯔꯥꯝꯅꯤ, ꯖꯥꯏꯖ ꯑꯣꯏꯗꯦ꯫ ꯁꯦꯟꯗꯣꯏꯒꯤ ꯃꯈꯜ ꯌꯥꯎꯔꯦ, ꯑꯗꯒꯤ ꯖꯨꯋꯥꯔꯒꯤ ꯃꯈꯜ ꯌꯥꯎꯔꯦ, ꯁꯤ ꯖꯥꯏꯖ ꯑꯣꯏꯗꯕꯅꯤ, ꯍꯦꯛꯇ ꯌꯥꯎꯁꯤꯜꯂꯨꯅꯨ꯫ ꯁꯨꯝꯅ ꯏꯟꯁꯨꯔꯦꯟꯁ, ꯂꯥꯏꯐ ꯏꯟꯁꯨꯔꯦꯟꯁ, LIC ꯍꯥꯏꯅ ꯇꯧꯔꯤꯁꯦ ꯍꯔꯥꯝꯅꯦ, ꯁꯦꯟꯗꯣꯏꯅꯦ ꯁꯤꯒꯤꯁꯦ꯫ ꯄꯩꯁꯥ ꯈꯔ ꯑꯩꯈꯣꯏꯅ ꯊꯤꯒꯅꯤ, ꯍꯌꯦꯡ ꯐꯪꯀꯥꯟꯗ ꯌꯥꯝ ꯍꯦꯟꯅ ꯐꯪꯒꯅꯤ꯫ ꯍꯥꯞꯆꯤꯜꯂꯛꯀꯗꯕ ꯑꯍꯦꯟꯕꯁꯤ ꯁꯦꯟꯗꯣꯏꯅꯦ, ꯍꯔꯥꯎ ꯍꯔꯥꯎ ꯆꯥꯗꯣꯔꯤꯕꯅꯦ꯫ ꯁꯨꯃꯥꯏꯅ ꯐꯤꯛꯁ ꯗꯤꯄꯣꯖꯤꯠ ꯑꯅ ꯍꯧꯖꯤꯛ ꯄꯩꯁꯥ ꯆꯍꯤ ꯑꯁꯨꯛ ꯐꯥꯎꯕ ꯊꯤꯕꯅ ꯒꯣꯔꯃꯦꯟꯅ ꯕꯦꯡꯁꯤꯡꯅ ꯃꯈꯣꯏꯒꯤ ꯑꯀꯛꯅꯕ ꯑꯃ ꯊꯝꯃꯤ꯫ ꯑꯁꯨꯛ ꯐꯥꯎꯕ ꯊꯤꯕ, ꯂꯨꯄꯥ ꯑꯁꯨꯛ ꯖꯃꯥ ꯇꯧꯕ, ꯑꯗꯨꯒꯤ ꯃꯇꯨꯡꯗꯒꯤꯗꯤ ꯍꯥꯏꯔꯤꯕ ꯃꯤꯗꯨꯅ ꯂꯨꯄꯥ ꯂꯥꯈ ꯑꯁꯨꯛ ꯄꯤꯕ, ꯑꯁꯨꯛ ꯐꯪꯕ, ꯃꯤ ꯈꯤꯇꯅ ꯖꯃꯥ ꯇꯧꯈꯤꯕꯗꯒꯤ ꯂꯥꯈ ꯃꯌꯥꯝ ꯍꯦꯟꯒꯠꯂ ꯄꯤꯔꯛꯀꯗꯣꯏꯅꯤ꯫ ꯁꯤ ꯂꯣꯏꯅ ꯍꯔꯥꯝ ꯉꯥꯛꯇꯅꯤ꯫ ꯑꯗꯣ ꯍꯔꯥꯎ ꯍꯔꯥꯎ ꯊꯝꯅꯔꯤ ꯌꯥꯝ ꯌꯥꯎꯔꯦ ꯍꯧꯖꯤꯛ꯫ ꯍꯔꯥꯎ ꯍꯔꯥꯎ ꯑꯩꯈꯣꯏꯗ ꯂꯤꯔꯕ ꯌꯥꯎꯔꯦ꯫ ꯑꯦꯁ, ꯃꯁꯥ ꯑꯉꯥꯡꯁꯤꯡꯁꯤ ꯀꯣꯛꯍꯧꯅꯕ ꯑꯩ ꯁꯤꯈ꯭ꯔꯁꯨ ꯑꯉꯥꯡ ꯃꯈꯩꯁꯤ ꯂꯣꯏ ꯐꯤꯛꯁ ꯗꯤꯄꯣꯖꯤꯠ ꯇꯧꯁꯤꯜꯍꯜꯂꯦ꯫ ꯃꯈꯣꯏ ꯃꯃꯤꯡꯗ ꯄꯩꯁꯥ ꯑꯗꯨꯒ ꯑꯗꯨ ꯖꯃꯥ ꯇꯧꯔꯦ, ꯊꯥ ꯊꯥꯒꯤ ꯍꯨꯜꯂꯤ ꯈꯣꯠꯂꯤ, ꯑꯩ ꯁꯤꯈ꯭ꯔꯁꯨ ꯃꯣꯏ ꯂꯥꯈ ꯑꯁꯨꯛ ꯐꯪꯍꯧꯔꯅꯤ꯫ ꯈꯪꯗꯕꯅꯦ, ꯁꯤ ꯍꯔꯥꯝ ꯉꯥꯛꯇꯅꯦ꯫ ꯒꯨꯅꯥꯍꯅꯤ ꯃꯥꯅ ꯐꯪꯒꯗꯧꯔꯤꯁꯤ꯫ ꯃꯆꯥ ꯐꯅꯕ ꯍꯥꯏꯅ ꯃꯥꯗꯤ ꯇꯧꯖꯔꯤꯕ꯫ ꯂꯦꯀꯤꯟ ꯃꯆꯥ ꯃꯈꯩ ꯍꯔꯥꯝ ꯆꯥꯍꯜꯂꯒ ꯗꯨꯅꯤꯌꯥꯗ ꯃꯍꯥ ꯄꯥꯄꯤ ꯑꯣꯏꯗꯨꯅ ꯂꯩꯍꯜꯂꯒ ꯃꯥꯁꯨ ꯖꯍꯟꯅꯝꯗ ꯆꯥꯛꯎꯅꯕꯒꯤ ꯃꯔꯝꯅꯦ꯫ ꯌꯥꯗꯦ꯫ ꯁꯨꯃꯥꯏꯅ ꯕꯤꯖꯤꯅꯦꯁ ꯇꯧꯕꯅꯤꯅ ꯈꯩꯅꯤꯒꯤ, ꯅꯝꯕꯔ 4ꯒꯤ, ꯍꯦꯔꯣꯏꯟꯒꯤꯀꯣ, ꯁꯔꯤꯌꯠꯅ ꯍꯔꯥꯝ ꯑꯣꯏꯅ ꯊꯝꯈ꯭ꯔꯕ ꯄꯣꯠ ꯆꯩꯁꯤꯡ ꯑꯗꯨꯒꯤ ꯀꯔꯕꯥꯔ, ꯌꯨ ꯑꯣꯏꯔꯣ, ꯒꯟꯖꯥ ꯑꯣꯏꯔꯣ, ꯀꯥꯂꯤ, ꯑꯁꯨꯃꯥꯏꯅ ꯅꯝꯕꯔ 4 ꯍꯦꯔꯣꯏꯟ, ꯌꯥꯝ ꯁꯥꯊꯤ ꯁꯥꯊꯤ ꯉꯔꯥꯡ ꯅꯍꯥꯟꯃꯛ ꯂꯤꯂꯣꯡꯗ ꯐꯥꯏꯅ ꯇꯧꯕꯗꯣ, ꯀꯔꯣꯔ 100 ꯍꯥꯏꯕ꯭ꯔꯥ, ꯀꯔꯣꯔ ꯀꯌꯥ, 1000 ꯍꯥꯏꯕ꯭ꯔꯥ, ꯑꯗꯨꯗꯩ ꯍꯦꯟꯕ ꯄꯣꯠꯅꯤ ꯍꯥꯏꯔꯗꯤ ꯃꯌꯥꯝ ꯑꯆꯧꯕ ꯁꯨꯝ ꯑꯁꯨꯛ ꯆꯥꯎꯅ ꯄꯩꯁꯥ ꯅꯠꯇ꯭ꯔꯒ ꯀꯃꯥꯏ ꯇꯧꯒꯅꯤ ꯇꯧꯕ, ꯑꯗꯨꯁꯨ ꯍꯔꯥꯝ꯫ ꯗꯨꯅꯤꯌꯥꯗ ꯐꯥꯔꯗꯤ ꯆꯍꯤ ꯀꯌꯥꯅꯣ ꯖꯦꯜꯗ ꯂꯩꯒꯗꯧꯔꯤꯁꯦ꯫ ꯑꯗꯣ ꯀꯔꯣꯔ 100ꯒꯤ ꯄꯣꯠ ꯐꯥꯔꯃꯤꯅ ꯂꯥꯈ ꯀꯌꯥꯅꯣ ꯑꯃꯨꯛꯀ ꯃꯈꯣꯏ ꯂꯧꯊꯣꯛꯅꯕ ꯇꯤꯡꯒꯗꯧꯔꯤꯁꯦ꯫ ꯁꯨꯃꯥꯏꯅ ꯁꯔꯤꯌꯠꯅ ꯌꯥꯗꯕ, ꯑꯣꯔ ꯏꯁꯥ ꯏꯁꯥꯒꯤ ꯏꯔꯩꯕꯥꯛꯀꯤ ꯄꯥꯏꯔꯤꯕ ꯂꯩꯉꯥꯛ ꯁꯥꯁꯣꯟꯁꯦ, ꯁꯤꯅ ꯌꯥꯗꯕ ꯃꯈꯜꯒꯤ ꯀꯔꯕꯥꯔꯗꯣ ꯑꯗꯨ ꯏꯁꯂꯥꯝꯗꯁꯨ ꯌꯥꯗꯦ꯫ ꯈꯨꯗꯝ ꯑꯣꯏꯅ ꯁꯅꯥꯒꯤ ꯀꯔꯕꯥꯔ ꯇꯧꯕꯁꯤ ꯆꯥꯎ ꯆꯥꯎꯅ ꯇꯧꯔꯦ, ꯍꯦꯛ ꯐꯥꯕ ꯑꯆꯧ ꯑꯆꯧꯕꯁꯤ ꯁꯅꯥꯒꯤ ꯌꯥꯝ ꯌꯥꯎꯈ꯭ꯔꯦ, ꯈꯕꯔꯗ ꯂꯥꯛꯄ ꯑꯩꯈꯣꯏ ꯊꯦꯡꯅꯔꯤꯃꯤꯅꯀꯣ, ꯌꯥꯝ ꯌꯥꯎꯈ꯭ꯔꯦ꯫ ꯁꯤ ꯍꯩꯕꯁꯨ ꯖꯥꯏꯖ ꯅꯠꯇꯦ꯫ ꯏꯟꯗꯤꯌꯥ ꯒꯣꯔꯃꯦꯟꯅ, ꯃꯅꯤꯄꯨꯔ ꯒꯣꯔꯃꯦꯟ ꯊꯤꯡꯉꯤ ꯄꯣꯠꯁꯤ ꯅꯝꯗꯅ ꯇꯧꯔꯦ, ꯐꯥꯔꯦ, ꯖꯦꯜ ꯌꯧꯔꯦ, ꯈꯕꯔꯗ ꯍꯥꯞꯄ ꯌꯥꯝ ꯆꯣꯞꯄꯦ꯫ ꯁꯤ ꯖꯥꯏꯖ ꯅꯠꯇꯦ꯫ ꯖꯥꯏꯖ ꯑꯣꯏꯕ ꯄꯣꯠꯁꯤꯡꯗꯨ ꯈꯛꯀꯤ ꯀꯔꯕꯥꯔ ꯇꯧꯕ, ꯄꯤꯛꯅ ꯇꯧꯕ, ꯇꯨꯡꯗ ꯍꯦꯛꯇ ꯂꯨꯄꯥ 10ꯗꯒꯤ 1000 ꯐꯪꯅꯤꯡꯕ, 1000ꯗꯒꯤ ꯂꯥꯈ ꯐꯪꯅꯤꯡꯕꯒꯤ ꯀꯔꯕꯥꯔꯗꯅꯤ꯫ ꯑꯍꯤꯡ ꯑꯃꯇꯗ ꯏꯅꯥꯛ ꯈꯨꯟꯅꯤꯡꯕ꯫ ꯑꯗꯨꯅ ꯃꯔꯝ ꯑꯣꯏꯔꯒ ꯖꯦꯜ ꯌꯧꯕꯁꯨ ꯌꯥꯝ ꯊꯨꯈ꯭ꯔꯕꯅꯤ꯫ ꯑꯣꯔ ꯁꯤꯒꯨꯝꯕꯁꯤ ꯆꯥꯔꯒ ꯁꯤꯒꯨꯝꯕꯁꯤꯒꯤ ꯍꯥꯂꯠꯇ ꯁꯤꯈꯤꯕ ꯖꯍꯟꯅꯝ ꯌꯧꯕꯁꯨ ꯌꯥꯝ ꯊꯨꯒꯗꯧꯔꯤꯕꯅꯤ꯫ ꯑꯜꯂꯥꯍꯅ ꯍꯤꯐꯥꯖꯠ ꯇꯧꯕꯤꯁꯅꯨ꯫ ꯀꯃꯥꯏꯒꯤ ꯂꯥꯏꯟ ꯁꯣꯏꯕꯁꯤꯅ, ꯆꯤꯟꯖꯥꯛꯀꯤ ꯂꯥꯏꯟ ꯁꯣꯏꯕꯁꯤꯅ ꯗꯣꯁꯇꯣ, ꯗꯨꯅꯤꯌꯥꯗ ꯆꯣꯞꯄꯁꯨ ꯀꯨꯏꯗꯦ, ꯖꯦꯜ ꯌꯧꯕ ꯀꯨꯏꯗꯦ, ꯗꯟꯗꯥ ꯄꯨꯂꯤꯁꯀꯤ ꯂꯤꯆꯩ ꯆꯥꯕꯁꯨ ꯀꯨꯏꯗꯦ꯫ ꯖꯍꯟꯅꯝꯗ ꯈꯨꯗꯥꯏ ꯃꯅꯥꯛꯇ ꯍꯤꯁꯥꯕ ꯄꯤꯕꯗꯁꯨ ꯋꯥꯔꯒ ꯉꯝꯃꯔꯣꯏꯗꯕꯅꯤꯅ ꯖꯍꯟꯅꯝ ꯆꯠꯄꯁꯨ ꯀꯨꯏꯔꯣꯏꯗꯧꯔꯤꯕꯅꯤ꯫ ꯑꯜꯂꯥꯍꯅ ꯍꯤꯐꯥꯖꯠ ꯇꯧꯕꯤꯁꯅꯨ꯫ ꯄꯥꯝꯃꯣꯏꯁꯤ ꯑꯩꯈꯣꯏ ꯍꯔꯥꯝ ꯀꯃꯥꯏ ꯃꯌꯥꯝꯁꯤ ꯇꯧꯕꯁꯤꯀꯣ꯫